Haima, nang amuk leplaga leirabro, phamtharoo, aduga aingonda yenglao. Hey nupa, nang taribra, hogalo. Nang kanano? Jamindar amagi yamna nungsina yokchaba saji amaga hui amaga leirami. Saji adugi mamingna Joli kawi. Masak phajaba machi longba Orisagi umangda laiba saji makhal amani. Nauna mama kainarabi Jolibu mayumda puraktuna Jamindarna yoki. Hui adugi mamingna Olbia kawi. Englandagi purakpa sa tanbada sijanaba huigi sagaini. Jiba ani asi puruk macha tinadabata natana chinjak sumanade. Jolina mana masingbu yamna pamna chajai. Olbiagina sahinga hingchabana manatni. Adubu ani asi puruk macha amasung manat khitnarabasu asuki matik nungsinai. Pisak piklingaidagi hauna mikup amata thanadana loinaraklaba mapangni. Joli amadi Olbiagi atopa marup amana makhoigi mapugi sahi mari tangairibi machanupini. Nupi macha asigi ayamba matamdi marup ani aduga sanaminaduna leli. Nupi macha aduna manai nupi amaga tanauba hanau maton thattuna laiba uraga Jolina tapna changsilaktuna mabe magi makhutta machin thangalakani. Olbiasu adu hek ubada Joligi matung inaduna mabe magi manak tamna chensilakani. Asumna marup ahumgi thamoi tinabagi nungairaba kumhai asibu Jamindarna thamoi penna nungsina yengjai. Mahaki thamoi dasu harau nungaibagi ithak haurami. Jamindar asi matamga khwaidagi chunaba miyoini. Mafam matamgi chanaba fijet setchai. Maraibak nungsijaba misak ama oina lamdamsigi oiba thabak thauram harau kumhaina chingbada pumyat amadi phaijom aduga miraibaki oiba thaudok thauramdana sut tai butna leitengi achauba European phamnaibasing makhoigi silhe numita sa ujek phaduna kaktuna mahaka chakchai janai akhannaba marupsingi damaktadi matam chupada mahaki thong launa hangdoi makhoina penabagi damakta changdaba yadaba pochai pumba amata wathandana mithung sangsaduna thammi. Jamindar adugi European marupsingi marakta Deputy Inspector General of Police su mahakka yamna kuina tinaraklaba marup amani. Mahakna lakliba Christmas da mahaki nupi anganga loinana sa tanbagi khongchat oina lakani haina Jamindar da phaunache irakhi. Pawadu phangbadagi harauraba marupna mahaki mithung sangadu phajana semjilhalle. Makhoina thunglagadaba numit marinigi mamangda manai masil thaduna lekna chanaba damburna chingba khalalure. Changadaba potlam pumba manai masin thaduna leihalure. Jamindar masamakna gari thauraduna mahaki masak nairaba mithung singadubu oklure. Sahib tu matam chapchana lai. Sahib na mahaki nupi anganga loinana lakpaduda yumbudu yamna haraurami. Taugadaba thauram pareng yathokle. Numittumadi atiti singdu magi mithung sangda leihalle. Nong nganbaga ayuk chara charaga hingkhol tamna chatnaba sem sare. Sa tanpham lamjau adu magi yumdagi mail 13 lapi. Ingkholdogi akoibada mi amata tade. Chana thaknaba pochaiga konana pujari sing amadi manai sing hana chathankre. Atiti sing
DIGꯒꯤ ꯁꯥꯗꯥꯟꯕꯒꯤ ꯍꯨꯏ ꯑꯅꯤ, ꯖꯃꯤꯟꯗꯥꯔ ꯑꯃꯗꯤ ꯃꯍꯥꯛꯀꯤ ꯑꯣꯜꯕꯤꯌꯥ ꯑꯃꯁꯨꯡ ꯖꯣꯂꯤꯅ ꯒꯥꯔꯤ ꯑꯃꯗ ꯇꯣꯡꯂꯗꯨꯅ ꯃꯈꯣꯏꯒꯤ ꯇꯨꯡꯗ ꯂꯥꯛꯏ꯫ ꯈꯣꯡꯆꯠ ꯑꯁꯤ ꯖꯣꯂꯤꯗꯤ ꯌꯥꯎꯗ꯭ꯔꯕꯁꯨ ꯌꯥꯕꯅꯤ, ꯑꯗꯨꯒ ꯑꯣꯜꯕꯤꯌꯥꯗꯤ ꯁꯥꯗꯥꯟꯕꯗ ꯌꯥꯝꯅ ꯍꯩꯁꯤꯡꯉꯤ, ꯑꯗꯨꯅ ꯃꯍꯥꯛꯀꯤꯗꯤ ꯇꯉꯥꯏ ꯐꯗꯕ ꯃꯊꯧꯅꯤ꯫ ꯑꯗꯨꯕꯨ ꯃꯈꯣꯏ ꯑꯅꯤ ꯑꯁꯤ ꯃꯍꯧꯁꯥꯗꯒꯤ ꯍꯧꯅ ꯌꯨꯝꯗꯒꯤ ꯆꯠꯊꯣꯛ ꯈꯣꯠꯇꯣꯛꯄꯒꯤ ꯇꯥꯟꯖꯥꯕꯨ ꯐꯪꯂꯕꯗꯤ ꯑꯃꯅ ꯑꯃꯕꯨ ꯊꯥꯗꯣꯛꯅꯔꯝꯗꯦ, ꯂꯣꯏꯅꯗꯨꯅ ꯍꯦꯛ ꯍꯦꯛ ꯆꯠꯃꯤꯟꯅꯩ꯫ ꯑꯗꯨꯅ ꯃꯈꯣꯏ ꯑꯅꯤꯅ ꯆꯥꯟꯅꯖꯕꯒꯤ ꯍꯧꯅꯕꯤ ꯑꯁꯤ ꯉꯥꯛꯇꯨꯅ ꯖꯃꯤꯟꯗꯥꯔꯅ ꯁꯥꯗꯥꯟꯕ ꯆꯠꯄꯒꯤ ꯀꯦꯝꯞ ꯃꯐꯝꯗ ꯖꯣꯂꯤꯕꯨꯁꯨ ꯄꯨꯕꯤꯔꯤꯕꯅꯤ꯫ ꯆꯠꯂꯝꯗꯥꯏꯗ ꯖꯃꯤꯟꯗꯥꯔꯅ ꯊꯋꯥꯏ ꯄꯥꯟꯕ ꯑꯅꯤ ꯑꯁꯤꯒꯤ ꯆꯥꯟꯅꯕ ꯃꯔꯨꯞ ꯑꯣꯏꯔꯤꯕ ꯃꯆꯥꯅꯨꯄꯤꯗ ꯃꯈꯣꯏꯕꯨ ꯑꯃꯨꯛꯇ ꯄꯨꯔꯨꯒꯦ ꯍꯥꯏꯗꯅ ꯊꯦꯝꯂꯝꯃꯤ꯫ ꯁꯨꯞꯅꯒꯤ ꯅꯨꯃꯤꯠ ꯍꯨꯝꯅꯤꯗꯒꯤ ꯍꯦꯟꯅ ꯀꯥꯏꯅꯕ ꯉꯝꯂꯣꯏ ꯍꯥꯏꯗꯨꯅ ꯃꯆꯥꯅꯨꯄꯤꯅ ꯌꯥꯝꯅ ꯀꯟꯅ ꯃꯄꯥꯕꯨꯡꯗ ꯍꯥꯏꯖꯔꯝꯃꯤ꯫ ꯑꯗꯨꯕꯨ ꯃꯌꯣꯜ ꯂꯝꯒꯤ ꯅꯤꯜ ꯈꯣꯡꯕ ꯃꯔꯛꯇꯒꯤ ꯃꯇꯝ ꯈꯔꯗꯪ ꯂꯥꯞꯊꯣꯛꯇꯨꯅ ꯆꯤꯛꯂꯕ ꯎꯃꯪꯗ ꯂꯩꯕꯗꯨ ꯃꯤꯊꯨꯡꯁꯤꯡ ꯑꯗꯨ ꯑꯣꯟꯊꯣꯛꯅ ꯅꯨꯡꯉꯥꯏꯖꯔꯝꯃꯤ꯫ ꯑꯁꯨꯝꯅ ꯃꯈꯣꯏ ꯅꯨꯡꯉꯥꯏꯕꯅ ꯊꯨꯝꯍꯠꯈꯤꯗꯨꯅ ꯈ꯭ꯔꯤꯁꯃꯥꯁꯀꯤ ꯍꯔꯥꯎ ꯀꯨꯝꯍꯩꯗꯨ ꯅꯨꯃꯤꯠ 5ꯅꯤ ꯆꯠꯊꯔꯛꯂꯤ꯫ 5ꯅꯤ ꯁꯨꯕ ꯅꯨꯃꯤꯠꯇꯨꯒꯤ ꯆꯥꯛꯂꯦꯟ ꯆꯥꯔꯕ ꯃꯇꯨꯡꯗ ꯖꯃꯤꯟꯗꯥꯔ ꯑꯃꯗꯤ DIG ꯑꯅꯤꯃꯛ ꯁꯥ ꯇꯥꯟꯕ ꯆꯠꯂꯝꯃꯤ꯫ ꯅꯨꯃꯤꯗꯥꯡ ꯋꯥꯏꯔꯝ ꯑꯣꯏꯁꯤꯜꯂꯛꯂꯦ, ꯅꯨꯃꯤꯠꯁꯨ ꯇꯥꯈ꯭ꯔꯦ꯫ ꯅꯣꯡꯆꯨꯞ ꯊꯪꯕ ꯑꯇꯤꯌꯥꯗ ꯅꯣꯡꯖꯥꯕꯤꯒꯤ ꯃꯁꯦꯛ ꯃꯉꯥꯜꯅ ꯈꯖꯤꯛꯇꯪ ꯉꯥꯟꯊꯣꯛꯂꯛꯂꯤꯕꯗꯨ ꯃꯉꯥꯏꯔꯦ꯫ ꯆꯥꯕ ꯌꯥꯕ ꯁꯥ ꯈꯔꯗꯪ ꯑꯣꯏꯔꯕꯁꯨ ꯐꯪꯕ꯭ꯔꯥ ꯍꯥꯏꯅ ꯃꯄꯨꯛ ꯂꯥꯝꯂꯕ ꯁꯥꯗꯥꯟꯕꯁꯤꯡꯗꯨꯅ ꯊꯤꯕꯅꯤ, ꯑꯗꯨꯕꯨ ꯐꯪꯗ꯭ꯔꯦ꯫ ꯅꯣꯡꯄꯣꯛ ꯊꯪꯕ ꯅꯣꯡꯃꯗꯣꯟꯗ ꯈꯪꯍꯧꯗꯅ ꯅꯣꯡꯒꯤ ꯃꯄꯩ ꯃꯄꯩ ꯄꯥꯏꯈꯠꯂꯛꯂꯦ꯫ ꯑꯀꯤꯕꯒꯤ ꯃꯁꯛ ꯐꯪꯂꯕ ꯅꯣꯡꯂꯩ ꯅꯨꯡꯁꯤꯠ ꯁꯤꯜꯂꯛꯂꯦ꯫ ꯁꯥꯗꯥꯟꯕꯁꯤꯡ ꯑꯗꯨꯒꯤ ꯃꯔꯛꯇꯒꯤ ꯀꯅꯥ ꯑꯃꯠꯇꯅ ꯁꯥ ꯑꯃꯠꯇ ꯐꯥꯕ ꯉꯝꯂꯝꯗꯦ꯫ ꯃꯈꯣꯏꯒꯤ ꯅꯨꯡꯉꯥꯏꯔꯕ ꯑꯁꯥꯁꯤꯡ ꯑꯗꯨ ꯄꯨꯡꯀꯥꯏ ꯀꯥꯏꯔꯦ꯫ ꯃꯈꯣꯏꯅ ꯌꯥꯝꯅ ꯋꯥꯅ ꯑꯃꯗꯤ ꯆꯦꯛꯁꯤꯟꯅ ꯂꯝꯕꯤ ꯊꯤꯗꯨꯅ ꯆꯠꯂꯝꯃꯤ꯫ ꯌꯥꯝꯅ ꯋꯥꯅ ꯗꯝꯕꯨꯔ ꯈꯜꯂꯤꯕ ꯃꯐꯝ ꯑꯗꯨꯗꯤ ꯌꯧꯔꯛꯂꯦ꯫ ꯃꯇꯝꯗꯨ ꯅꯨꯃꯤꯗꯥꯡꯒꯤ ꯄꯨꯡ 9 ꯇꯥꯔꯦ꯫ ꯃꯇꯝ ꯑꯗꯨ ꯐꯥꯎꯕ ꯅꯨꯃꯤꯗꯥꯡꯒꯤ ꯆꯥꯅ ꯊꯛꯅꯕ ꯑꯃꯠꯇ ꯂꯥꯡꯗ꯭ꯔꯤ꯫ ꯃꯈꯣꯏꯅ ꯁꯥ ꯇꯥꯟꯕꯗꯒꯤ ꯐꯥꯔꯛꯄ ꯁꯥ ꯎꯆꯦꯛꯅ ꯅꯨꯃꯤꯗꯥꯡꯒꯤ ꯆꯥꯛꯂꯦꯟ ꯂꯥꯡꯒꯅꯤ ꯈꯜꯂꯨꯕꯅꯤ, ꯑꯗꯨꯕꯨ ꯂꯥꯏꯕꯛ ꯊꯤꯕꯗꯒꯤ ꯁꯥ ꯎꯆꯦꯛ ꯑꯃꯠꯇ ꯍꯦꯛ ꯐꯥꯕ ꯐꯪꯈꯤꯗꯦ꯫ ꯃꯊꯪꯒꯤ ꯑꯌꯨꯛꯇ ꯃꯈꯣꯏꯅ ꯃꯐꯝꯗꯨ ꯊꯥꯗꯣꯛꯀꯅꯤ ꯍꯥꯏꯅꯁꯨ ꯍꯥꯟꯅꯅ ꯂꯦꯞꯅꯈ꯭ꯔꯕꯅꯤ꯫ ꯖꯃꯤꯟꯗꯥꯔꯒꯤ ꯌꯨꯝꯁꯨ ꯀꯦꯝꯞ ꯑꯁꯤꯗꯒꯤ ꯃꯥꯏꯜ 13 ꯂꯥꯞꯄꯤ꯫ ꯑꯗꯨꯛ ꯂꯥꯞꯈ꯭ꯔꯕ ꯃꯐꯝꯗꯨꯗꯒꯤ ꯑꯀꯟꯕ ꯅꯣꯡ ꯅꯨꯡꯁꯤꯠ ꯃꯔꯛꯇꯨꯗ ꯆꯥꯅ ꯊꯛꯅꯕ ꯂꯧꯔꯨꯕꯁꯨ ꯑꯣꯏꯊꯣꯛꯇꯦ꯫ ꯅꯨꯃꯤꯗꯥꯡꯒꯤ ꯃꯇꯝ ꯑꯣꯏꯕꯇ ꯅꯠꯇꯅ ꯂꯝꯕꯤꯁꯨ ꯏꯁꯤꯡꯅ ꯄꯨꯝꯊꯨꯝ ꯊꯨꯝꯂꯝꯒꯅꯤ꯫ ꯎꯃꯪ ꯃꯌꯥꯗꯨꯗ ꯖꯃꯤꯟꯗꯥꯔ ꯑꯃꯁꯨꯡ ꯁꯥꯍꯦꯕꯅ ꯆꯥꯕ ꯌꯥꯕ ꯄꯣꯠ ꯑꯃꯠꯇ ꯐꯪꯂꯝꯗ꯭ꯔꯦ꯫ ꯐꯤꯚꯝꯁꯤꯗ ꯃꯈꯣꯏ ꯇꯧꯐꯝ ꯈꯪꯗ꯭ꯔꯦ꯫ ꯇꯁꯦꯡꯕꯗꯤ ꯁꯥ तानबा चट्रिङाइदा जमींदारनदी थोंगनबा सा खरा थेहलुसी हाइबनी अदुबु साहेबना पाक चाउरबा उमंगदगी सोइदना सा फाबा ngamgani हाइना चेतना थाजरुबदगी थौरांग तौहनखिदबनी हौजिक्ति करी तौबा ताई मरा लेजद्रबा मनाई सिंगदुदा मरम इचा चादना पंगसैदा चैबिरे तंजादुदा साहेबना चममनरिबा फिबम मदु कोकहन्नबा जमींदारदा वाफम अमा पुथोरई अदोमना याबिरबदी वाफम अमता हौदोकजगे यामना चंबा वानी अदोमनसु इराय लाइना महुत अमा हेक्ता सिनबा यागनी अदुगा हाउरबा चाकलेन अमसु ओइगनी हाइरई अहानबदा साहेबना खल्लिबदु करीनो हाइबा जमींदारना खंगबा ngamlamde महाकी मिथुंगसु ओइरिबा नुंगसिरबा मरुप अदुना हाइरकपा वाफमदुदा यानिंगबा फोंदोकलमी अदुबु जोलीगी ममिंग हेक पलकपदुददी खंगौदना मागी थमोइगी मिहुलदु पिंग पिंग चोंगलई साहेबना हाउरबा मथेल अमा ओइना उरिबा जोली जमींदारगी मफमददी मचानुपीगुंबनी सजी असिबु योगलकपगी थमोइ सोकलबा नुंगसिरबा वारी अमा लै नोंगमा मरुप अमा नोंमै कापा खुद चुंबा तानबदा थोखिबा थौदोक अमनी मतमदुदा जोली ममागी मखोम थकली जमींदारगी नोंमै खुकापता ममादा पानखिबनी पिकलिबा जोली थकतखिबना खोंबा फावबा ngamदना लेपली जमींदारगी मनाइसिंगना मनाक्ता चंगखिबदा महाक करीमता लेंग खोटबा तौरमदे ममागी मथानुंगदा लैरी हाइना खल्लिबा माली मागी उपाय लेत्रबा मतौदु उबदा
जमींदारगी थमोई कायखी। असुमना जोलीबू मचामक्तगी हेन्ना नुंसीना योक्चरखिबनी। साहेबना जोलीबू नुमिदांगी चरा नों खन्ननबा हौदोरक्लिबा असि महाकना ममंगदा फावबा खल्लुबा ngamdraba wafamni। अदुबु महाकना जोलीबु नुंसीजबना लूना तिनख्रबा मिथुंग ओइरिबा मरुपकी अपाम्बा फंगंदबदी पामलमदे। जमींदारगी हौना खंगबा लमचटना मसागी थमोइबु मिनमजदुना साहेबना हौदोरक्लिबा वाफम अदु यारम्मी। साहेबना मकुनमंगना फजरबा सजी अदु हाटपा फंगलनी खल्लुबदा यामना नुंगाइरम्मी। साहेबतु इखेंग उरगा नुंगाइबगी हैनबी लेरम्मी। हौखिबा मालेमगी लंजाउदा येक्नबा कया हाटखी। मखोइगी इखेंग उरगा पेंजरम्मी। सा तानबा चत्तबा मतमदा मयुमदा लोइबा सन इरोई हुई हौदोंग हातुना चाबना मागी हैनबीनी। मपुरोइबगी हैनबीसिदा महाकी नुपीना करिगुंबा हाटनबा सा फंगलक्त्रबदी मथंतगी मंगक फावबा ककनिंगलक्पा याय हाइना लक्नरम्मी। ओलबियागा जोलीगदी ममाय ममाय थेंजिनरदुना यामना नकना तुमिनरी। कनागुंबा मिनौ अमना ओलबियानगी मनाक समदुना हेक चंगबसी अराइबा नते। जोलीगा पुन्ना लेमिनरिंगैदना अमुक्का हेन्ना साथी। जमींदारगी मनाइसिंगी मरक्तगी मदियादंगदी चंगबा याय। मपुगी याथंग मतुंग इन्ना मदियाना जोलीबु पुथोकपा तारम्मी। खोंथांग साहुम तारकपदा ओलबिया खोंबा हौरई। अदुबु मदियाना माबु तेथहनखी। अदुम ओइनमक जोलीबु चिंगदुना पुथोखिबदा ओलबिया यामना साउरम्मी। महाकसु मतुंग इनरक्लम्मी। मदियाना नमदना ओलबियाबु फाजिलगा योटलीना पुनसिलम्मी। जोलीबुना चाक थोंबसिंगी मखुत्ता सिनख्रे। जोलीबु नमदुना चिंथोखिबदा ओलबियागी मपुकनिंग यामना खोइरांगलम्मी। महाकी नुंसिरबा मरुपतु करी थोक्लगदगी हाइबगी चिंगनबना महाक लेतारमदे। अदुबु समना मफै अमा फावबा लेंबा ngamdana पुनसिनखिबना ओलबियानगी उपाय लेरमदे। जोलीबु हाटपा फंगलगनी खल्लुबदा साहेब अदो हराव मथोय कारकले। महाकी सारम चटकी हैनबीदु फुदोरकले। मैगी मंगानदा महाकी इरंग लंगबा थंगसांग सतोरकले। जोलीगी दमक नोंमै मरु अमा मांगहनबगी महुत्ता थांगना कक्तुना हाटपा पामलम्मी। जोलीगी दमक नोंमै मरु अमा मांगहनबगी महुत्ता थांगना कक्तुना हाटपा पामलम्मी। मधु महाकीदी नुंगाइरबा मसाना अमनी। मसीदा अपनबा पीदना जोली मखोंग चेतना पुनसिलम्मी। तौरकलिबा मतौसिदा जोलीदी करी फाउरी महाकी मरुप ओलबियान अमसुंग मबुंगोदा कनबियो हाइबा मित्येंगना मुना मुना येंजरम्मी। मतम मदुदा जमींदारदी महाकी मपुकनिंगी अवाबा अदु लोसिनबा लाबलबना साहेबकी नुपी आंगांगसिंगा फागी जोगाई तौनदुना लेरम्मी। थिंगबा ngamhौदना अरोइबा ओइना अमुक्तंग येंथोक्लुबदा जोलीगी मित्येंगा मिचानरम्मी। मित्येंगदुना महाकपु कनबियो हाइजरम्मी। सजीदुगी लोनथोक्त्रबा वाकत अदुना जमींदारगी थमोय निकहलम्मी। मपान थोंगदा मिथुंग थौगाइगी हौनबा खंगबा उत्तुना जोलीबु पिथोक्लुरबसु जमींदारगी थमोय नुंगददी खांगमद्रबा कायना मैसा लांगलम्मी। मबुंगोदगी थौजालगी इरिक अमता फंगबा ngamद्रबा जोलीना मागी मरुपता अनिंगबा थमदुना येंगलिबा मित्येंग अदु ओलबियाना खंगलम्मी। साहेबना थांग पाइदुना जोली तमना चंगसिनखिबा उरगा महाकी नुंसिजरबा मपांगी मराइबक्ता करी थोक्लगदौरिबनो हाइबदु ओलबियाना हेन्ना मयेक सेंगले। मफमदुदा सजी हमेंग कया हाटखिबा ममितमंगना उरक्लबनी। ओलबियान मपांगी दमक्ता सीबा किरक्ट्री मपांगल फुदोक्तुना खंगचिंग चिंगबदा मदियागी मखुत्तगी नांथोक्लम्मी। लेरंबा पुजारी अमदा चिक्तुना खोतुना लंदारम्मी। मधु उबदा साहेब अमदी मनाइसिंगदु खराय खंगदना दंबुर मनुंगदा चेंसिलम्मी। जमींदारदी ज्ञान मांगलदुना दंबुर मनुंगदा फमलम्मी। ओलबियानगी थौदौ अदुना महाकी अतिथिसिंगदुदा लंगजबा ओइना थोक्ले खंदुना महाकना यामना साउना मदियादा चैनबा चंगसिलम्मी। अदुबु असाउबा वाहेगी महुत्ता महाकी खोंजेलदा सोक्लबा थमोयगी खोंथोक तारम्मी। ओलबियाना खोतुना सोक्लबा मदियाना यामना वाना होटनदुना महाकपु पुनसिल्ले। डीआईजी पजिंग फिराल थेटलबा गुमना
ꯅꯣꯛꯃꯤ ꯊꯥꯡ ꯄꯥꯏꯗꯨꯅ ꯊꯧꯔꯛꯂꯤ꯫ ꯑꯣꯜꯕꯤꯌꯥꯟꯗ ꯂꯛꯅꯗꯨꯅ ꯊꯥꯡ ꯎꯠꯂꯝꯂꯒ ꯖꯣꯂꯤ ꯇꯝꯅ ꯆꯪꯁꯤꯟꯈꯤ꯫ ꯃꯊꯃꯣꯏ ꯐꯥꯖꯤꯟꯕ ꯉꯝꯗ꯭ꯔꯕ ꯖꯃꯤꯟꯗꯥꯔꯅ ꯖꯣꯂꯤꯗ ꯍꯨꯔꯥꯟꯗꯨꯅ ꯂꯣꯟꯅ ꯑꯃꯨꯛꯇꯪ ꯌꯦꯡꯂꯝꯃꯤ꯫ ꯃꯗꯨꯗ ꯑꯔꯣꯏꯕ ꯑꯣꯏꯅ ꯃꯥꯕꯨ ꯀꯟꯕꯤꯅꯕ ꯍꯥꯏꯖꯕ ꯖꯣꯂꯤꯒꯤ ꯇꯣꯜꯂꯕ ꯃꯇꯧ ꯑꯗꯨ ꯎꯕꯗ ꯃꯍꯥꯛ ꯂꯩꯇꯥꯐꯝ ꯈꯪꯂꯝꯗꯦ꯫ ꯑꯉꯥꯎꯕꯒꯤ ꯃꯇꯧꯒꯨꯝꯂꯝꯃꯤ꯫ ꯃꯊꯟꯇ ꯑꯩꯕꯨ ꯉꯥꯎꯔꯕ꯭ꯔꯥ ꯁꯣꯟꯖꯩ꯫ ꯆꯪꯁꯤꯟꯗꯨꯅ ꯈꯥꯝꯂꯨꯁꯤꯔ ꯈꯜꯂꯤ, ꯍꯧꯒꯠꯂꯤ, ꯑꯃꯨꯛ ꯐꯝꯊꯩ꯫ ꯃꯤꯊꯨꯡ ꯑꯅꯤ ꯑꯣꯏꯔꯤꯕ ꯁꯥꯍꯦꯕꯅ ꯃꯍꯥꯛꯄꯨ ꯂꯥꯟꯅ ꯂꯧꯍꯟꯈꯤꯕ ꯄꯥꯝꯂꯝꯗꯦ꯫ ꯑꯗꯨꯅ ꯋꯥꯈꯜꯗꯨ ꯊꯥꯗꯣꯛꯂꯤ꯫ ꯊꯧꯗꯣꯛꯇꯨ ꯎꯅꯤꯡꯗꯕꯒꯤ ꯔꯨꯃꯥꯜꯅ ꯃꯃꯥꯏ ꯈꯨꯝꯖꯤꯟꯗꯨꯅ ꯈꯥꯡꯂꯤ꯫ ꯑꯣꯜꯕꯤꯌꯥꯟꯒꯤ ꯈꯥꯡꯉꯝꯗ꯭ꯔꯕ ꯃꯤꯀꯞꯈꯣꯟꯅ ꯃꯍꯥꯛꯀꯤ ꯅꯥꯀꯣꯡ ꯁꯤꯡꯖꯥ ꯑꯣꯏꯅ ꯌꯩꯔꯔꯤ꯫ ꯖꯣꯂꯤꯒꯤ ꯑꯔꯣꯏꯕ ꯅꯤꯡꯁꯥꯁꯣꯔꯗ ꯈꯣꯡꯈꯤꯕ ꯅꯥꯍꯦꯈꯣꯜꯗꯨꯅ ꯃꯤꯀꯞꯈꯣꯟꯗꯨꯗ ꯇꯤꯟꯈꯤ꯫ ꯅꯨꯃꯤꯗꯥꯡꯒꯤ ꯆꯥꯛꯂꯦꯟ ꯆꯥꯅꯕ ꯐꯝꯊꯅꯔꯦ꯫ ꯖꯃꯤꯟꯗꯥꯔꯒꯤ ꯊꯃꯣꯏꯅꯨꯡꯗꯗꯤ ꯑꯀꯟꯕ ꯂꯥꯜ ꯑꯃ ꯆꯠꯊꯔꯤ꯫ ꯃꯤꯊꯨꯡꯕꯨ ꯏꯀꯥꯏ ꯈꯨꯝꯅꯕꯒ ꯖꯣꯂꯤꯕꯨ ꯅꯨꯡꯁꯤꯕꯒ ꯋꯥꯈꯜ ꯑꯅꯤ ꯀꯟꯅ ꯂꯥꯟꯊꯦꯡꯅꯔꯤ꯫ ꯃꯍꯥꯛꯀꯤ ꯊꯋꯥꯏꯅꯗꯤ ꯖꯣꯂꯤꯒꯤ ꯁꯥꯗꯨꯝ ꯑꯃꯠꯇ ꯆꯥꯒꯅꯨ ꯍꯥꯏꯔꯤ꯫ ꯑꯗꯨꯕꯨ ꯃꯍꯥꯛꯀꯤ ꯄꯨꯛꯅꯤꯡꯗ ꯑꯁꯨꯛꯀꯤ ꯃꯇꯤꯛ ꯀꯟꯅ ꯂꯥꯟ ꯍꯧꯗꯨꯅꯁꯨ ꯃꯔꯨꯞꯀꯤ ꯃꯃꯥꯡꯗ ꯍꯧꯅ ꯂꯣꯟꯆꯠ ꯀꯥꯏꯔꯒꯅꯤ ꯈꯟꯗꯨꯅ ꯌꯥꯝꯅ ꯋꯥꯅ ꯁꯥꯗꯨꯝ ꯑꯃꯈꯛ ꯌꯣꯠꯁꯤꯟꯈꯤ꯫ ꯅꯨꯃꯤꯗꯥꯡ ꯑꯗꯨ ꯃꯍꯥꯛ ꯇꯨꯝꯕ ꯌꯥꯔꯝꯗꯦ꯫ ꯊꯃꯣꯏ ꯀꯥꯏꯅꯤꯡꯉꯥꯏ ꯑꯣꯏꯔꯕ ꯍꯧꯈ꯭ꯔꯕ ꯊꯧꯗꯣꯛꯁꯤꯡ ꯑꯗꯨ ꯃꯃꯤꯠꯇ ꯎꯗꯨꯅꯇ ꯂꯩꯔꯝꯃꯤ꯫ ꯅꯣꯡ ꯍꯦꯛ ꯉꯥꯟꯕꯒ ꯃꯈꯣꯏ ꯃꯌꯨꯝ ꯃꯥꯏꯀꯩ ꯄꯥꯡꯂꯛꯂꯤ꯫ ꯃꯤꯊꯨꯡꯁꯤꯡꯗꯨ ꯖꯃꯤꯟꯗꯥꯔꯒꯤ ꯊꯧꯒꯥꯏꯗ ꯑꯄꯦꯟꯕ ꯐꯣꯡꯗꯣꯛꯇꯨꯅ ꯊꯥꯒꯠꯂꯝꯃꯤ, ꯆꯠꯅꯈ꯭ꯔꯦ꯫ ꯃꯤꯊꯨꯡꯁꯤꯡꯕꯨ ꯍꯧꯅ ꯂꯣꯟꯆꯠ ꯀꯥꯏꯗꯅ ꯄꯦꯜꯍꯟꯕ ꯉꯝꯈ꯭ꯔꯦ꯫ ꯑꯗꯨꯕꯨ ꯃꯍꯥꯛꯅ ꯖꯣꯂꯤꯗꯤ ꯆꯠꯈꯤꯕ ꯂꯣꯟꯆꯠ ꯑꯗꯨꯅ ꯃꯍꯥꯛꯀꯤ ꯄꯨꯛꯅꯤꯡ ꯍꯛꯆꯥꯡꯕꯨ ꯑꯣꯠꯄ ꯍꯧꯔꯛꯂꯝꯃꯤ꯫ ꯃꯍꯥꯛ ꯃꯁꯥꯕꯨ ꯁꯥꯍꯤꯡ ꯆꯥꯕ, ꯃꯤꯅꯨꯡꯁꯤ ꯂꯩꯇꯕ, ꯃꯁꯥꯒꯤ ꯀꯥꯟꯅꯕꯇ ꯌꯦꯡꯕ ꯑꯇꯣꯟꯕ ꯖꯤꯕ ꯑꯣꯏꯅ ꯂꯧꯖꯔꯝꯃꯤ꯫ ꯃꯍꯥꯛꯀꯤ ꯏꯀꯥꯏ ꯈꯨꯝꯅꯕ ꯃꯥꯡꯗꯅꯕꯒꯤꯗꯃꯛ ꯖꯣꯂꯤꯕꯨ ꯑꯇꯤꯊꯤꯒꯤ ꯃꯈꯨꯠꯇ ꯕꯂꯤ ꯇꯧꯍꯟꯈꯤꯕꯅꯤ꯫ ꯋꯥꯈꯜꯁꯤꯡ ꯑꯁꯤꯅ ꯃꯍꯥꯛꯄꯨ ꯑꯣꯠꯂꯤ꯫ ꯑꯀꯟꯕꯁꯤꯡꯅ ꯃꯇꯝ ꯂꯩꯕ ꯈꯤꯕꯤꯛꯇ ꯑꯁꯣꯟꯕꯁꯤꯡꯕꯨ ꯐꯥꯖꯤꯟꯗꯨꯅ ꯊꯝꯕ ꯑꯃꯁꯨꯡ ꯃꯈꯣꯏ ꯍꯤꯡꯅꯕꯒꯤꯗꯃꯛ ꯑꯁꯣꯟꯕꯁꯤꯡꯕꯨ ꯍꯥꯠꯇꯣꯛꯄꯤꯕ ꯑꯁꯤꯕꯨ ꯇꯥꯏꯕꯪꯒꯤ ꯍꯧꯅꯁꯥꯔꯥ? ꯑꯃ ꯍꯤꯡꯅꯕꯒꯤꯗꯃꯛ ꯑꯇꯣꯞꯄ ꯑꯃ ꯍꯥꯠꯇꯣꯛꯄꯁꯤꯕꯨ ꯃꯍꯧꯁꯥꯔꯥ? ꯋꯥꯍꯩꯁꯤꯡ ꯑꯁꯤ ꯃꯊꯟꯇ ꯍꯪꯖꯔꯤ꯫ ꯏꯃꯨꯡꯂꯣꯝꯗꯒꯤ ꯖꯣꯂꯤ ꯍꯜꯂꯛꯄꯕꯨ ꯈꯧꯔꯥꯡꯅ ꯉꯥꯏꯔꯤꯕꯤ ꯃꯆꯥꯅꯨꯄꯤꯅ ꯖꯣꯂꯤ ꯀꯗꯥꯏꯗ ꯂꯩꯍꯧꯔꯦ ꯍꯪꯂꯛꯂꯝꯃꯤ꯫ ꯃꯆꯥꯅ ꯍꯪꯂꯛꯂꯤꯕꯗꯨꯒꯤ ꯃꯇꯤꯛ ꯆꯥꯕ ꯄꯥꯎꯈꯨꯝ ꯄꯤꯕ ꯉꯝꯂꯝꯗꯦ꯫ ꯃꯆꯥꯕꯨ ꯃꯊꯥꯗ ꯆꯦꯖꯦꯠ ꯀꯣꯟꯁꯤꯟꯗꯨꯅ "ꯏꯄꯥꯒꯤ ꯏꯕꯦꯝꯃ, ꯖꯣꯂꯤꯗꯤ ꯑꯥꯗ ꯂꯩꯍꯧꯔꯦ" ꯍꯥꯏꯗꯅ ꯊꯦꯝꯖꯤꯜꯂꯝꯃꯤ꯫ ꯑꯗꯨꯕꯨ ꯑꯉꯥꯡꯗꯨꯗꯤ ꯋꯥꯍꯩꯁꯤꯡꯗꯨ ꯇꯥꯕ ꯉꯝꯂꯝꯗꯦ꯫ ꯁꯥꯎꯅ ꯍꯥꯏꯔꯛꯂꯝꯃꯤ, "ꯃꯤꯅꯝꯕꯅꯤ, ꯃꯗꯤꯌꯥꯅꯗꯤ ꯁꯥꯍꯦꯕꯅ ꯍꯥꯠꯇꯣꯛꯄꯤꯈ꯭ꯔꯦ ꯍꯥꯏ꯫ ꯑꯩꯅ ꯁꯥꯍꯦꯕꯇꯣ ꯍꯥꯠꯀꯅꯤ"꯫ ꯃꯄꯥꯅ ꯄꯤꯛꯂꯤꯕꯤ ꯃꯆꯥꯅꯨꯄꯤꯒꯤ ꯑꯁꯥꯎꯕꯒꯤ ꯃꯩꯆꯥꯛꯇꯤ ꯏꯪꯊꯍꯟꯕ ꯉꯝꯗꯦ꯫ ꯃꯆꯥꯒꯤ ꯃꯇꯧꯗꯨꯗ ꯃꯍꯥꯛꯀꯤ ꯊꯃꯣꯏꯒꯤ ꯑꯅꯥꯕꯗ ꯑꯃꯨꯛꯀ ꯍꯦꯟꯅ ꯆꯩꯅꯥꯈꯣꯜ ꯍꯥꯞꯈ꯭ꯔꯦ꯫ ꯖꯣꯂꯤꯒꯤ ꯁꯥꯗꯨꯝ ꯃꯆꯦꯠ ꯑꯃꯇꯪ ꯌꯣꯠꯁꯤꯟꯈꯤꯕꯗꯨꯅ ꯍꯧꯖꯤꯛꯇꯤ ꯈꯥꯡꯕ ꯉꯝꯗ꯭ꯔꯦ, ꯆꯩꯅꯥ ꯑꯣꯏꯔꯛꯂꯦ꯫ ꯖꯃꯤꯟꯗꯥꯔ ꯑꯗꯨ ꯈꯪꯍꯧꯗꯅ ꯌꯥꯝꯅ ꯀꯟꯅ ꯅꯥꯔꯦ꯫ ꯍꯞꯇꯥ 2 ꯆꯨꯞꯅ ꯃꯁꯥ ꯊꯛ ꯅꯤꯛꯅ ꯑꯔꯨꯝ ꯍꯧꯔꯦ꯫ ꯌꯥꯝꯅ ꯀꯟꯅ ꯍꯣꯠꯅꯔꯕ ꯃꯇꯨꯡꯗ ꯐꯒꯠꯂꯛꯈꯤ꯫ ꯑꯁꯦꯡꯕꯃꯛ ꯃꯍꯥꯛ ꯁꯤꯔꯨꯕꯗꯒꯤ ꯍꯜꯂꯛꯄꯅꯤ꯫ ꯌꯨꯔꯣꯄꯤꯌꯥꯟꯒꯤ ꯃꯔꯨꯞ ꯃꯄꯥꯡꯁꯤꯡꯒꯤꯗꯃꯛ ꯁꯥꯕ ꯃꯤꯊꯨꯡꯁꯪꯗꯨ ꯍꯧꯖꯤꯛꯇꯤ ꯌꯨꯝ ꯂꯩꯖꯗꯕ ꯂꯥꯏꯔꯕꯁꯤꯡ ꯑꯃꯗꯤ ꯑꯋꯥ ꯑꯅꯥ ꯇꯥꯔꯕꯁꯤꯡꯒꯤ ꯆꯪꯖꯐꯝ ꯑꯣꯏꯅ ꯊꯝꯂꯦ꯫ ꯖꯃꯤꯟꯗꯥꯔꯒꯤ ꯏꯃꯨꯡ ꯑꯃꯗꯤ ꯃꯤꯊꯨꯡꯁꯪꯗꯨꯗ ꯁꯥꯍꯤꯡ ꯉꯥꯍꯤꯡ ꯆꯥꯕ ꯊꯤꯡꯂꯦ꯫ ꯃꯍꯥꯛꯀꯤ ꯏꯪꯈꯣꯜꯒꯤ ꯑꯀꯣꯏꯕꯗ ꯁꯥ ꯎꯆꯦꯛ ꯐꯥꯕ, ꯍꯥꯠꯄ, ꯁꯥꯗꯥꯟꯕꯒꯤ ꯊꯕꯛ ꯑꯃꯠꯇ ꯇꯧꯍꯟꯈꯤꯗ꯭ꯔꯦ꯫ ꯖꯣꯂꯤꯅ ꯁꯤꯈꯤꯕ ꯃꯐꯝ ꯑꯗꯨ ꯑꯣꯜꯕꯤꯌꯥꯅ ꯊꯥꯗꯣꯛꯇꯨꯅ ꯃꯐꯝ ꯀꯩꯗꯁꯨ ꯆꯠꯅꯤꯡꯈꯤꯗꯦ꯫ ꯃꯗꯤꯌꯥꯅ ꯌꯥꯝꯅ ꯋꯥꯅ ꯃꯍꯥꯛꯄꯨ ꯖꯃꯤꯟꯗꯥꯔꯒꯤ ꯌꯨꯝꯗ ꯄꯨꯔꯛꯂꯝꯃꯤ꯫ ꯑꯗꯨꯕꯨ ꯑꯣꯜꯕꯤꯌꯥ ꯀꯔꯤꯃꯇ ꯆꯥ ꯊꯛꯈꯤꯗ꯭ꯔꯦ꯫ ꯖꯃꯤꯟꯗꯥꯔꯅ ꯅꯥꯔꯤꯉꯩꯗ ꯃꯍꯥꯛ ꯃꯌꯨꯝꯗꯒꯤ ꯅꯣꯡꯃ ꯆꯦꯟꯊꯣꯔꯛꯂꯦ꯫ ꯃꯗꯤꯌꯥꯅ ꯀꯣꯏꯊꯤ ꯊꯤꯔꯛꯄꯗ ꯖꯣꯂꯤꯒꯤ ꯍꯥꯠꯐꯝ ꯑꯃꯗꯤ ꯊꯣꯡꯐꯝ ꯑꯗꯨꯗ ꯃꯅꯝ ꯁꯨꯠ ꯅꯝꯗꯨꯅ ꯂꯩꯔꯝꯕ ꯊꯦꯡꯅꯔꯦ꯫ ꯃꯐꯝꯗꯨꯃꯛꯇꯗꯅꯤ ꯃꯍꯥꯛꯀꯤ ꯈ꯭ꯋꯥꯏꯗꯒꯤ ꯆꯥꯟꯅꯖꯔꯕꯤ ꯑꯃꯗꯤ ꯅꯨꯡꯁꯤꯖꯔꯕꯤ ꯃꯄꯥꯡꯗꯨꯅ ꯁꯤꯈꯤꯕꯗꯨ꯫ ꯑꯣꯜꯕꯤꯌꯥꯟ ꯄꯨꯗꯨꯅ ꯂꯥꯛꯂꯦ, ꯑꯗꯨꯕꯨ ꯃꯍꯥꯛꯄꯨ ꯀꯅꯥꯃꯠꯇꯅ ꯊꯦꯝꯖꯤꯟꯕ ꯉꯝꯈꯤꯗ꯭ꯔꯦ꯫ ꯅꯣꯡꯃ ꯃꯍꯥꯛ ꯌꯨꯝꯗꯨꯗꯒꯤ ꯂꯣꯟꯅ ꯊꯣꯛꯈꯤ꯫ ꯃꯗꯨꯗꯒꯤ ꯃꯍꯥꯛ ꯃꯐꯝ ꯀꯩꯗꯁꯨ ꯎꯕ ꯐꯪꯈꯤꯗ꯭ꯔꯦ꯫ ꯀꯅꯥꯒꯨꯝꯕꯅ ꯍꯥꯏ ꯗꯝꯕꯨꯔ ꯈꯟꯗꯨꯅ ꯀꯦꯝ ꯁꯥꯐꯝ ꯑꯗꯣꯝꯗ ꯆꯠꯈꯤ꯫ ꯎ ꯌꯥꯟꯕꯁꯤꯡꯅꯁꯨ ꯇꯝꯃꯤ ꯃꯈꯣꯏꯅ ꯎ ꯌꯥꯜꯂꯤꯉꯩꯗ ꯁꯥꯡꯅ ꯆꯤꯡꯊ ꯆꯤꯡꯊꯅ ꯈꯣꯡꯕ ꯁꯥꯒꯤ ꯃꯈꯣꯜ ꯑꯃ ꯍꯦꯛ ꯍꯦꯛ ꯇꯥꯏ꯫
ꯑꯗꯨꯕꯨ ꯀꯅꯥꯒꯤ ꯈꯣꯟꯖꯦꯜ ꯑꯣꯏꯔꯤꯒꯕ? ꯖꯣꯂꯤꯒꯤꯔꯥ ꯅꯠꯇ꯭ꯔꯒ ꯑꯣꯜꯕꯤꯌꯥꯒꯤꯔꯥ?